ꯆꯨꯔꯆꯥꯟꯄꯨꯔꯗ ꯗꯦꯡꯒꯤ, ꯇꯥꯏꯐꯣꯏꯗ, ꯐ꯭ꯂꯨ ꯂꯩꯅꯥ ꯑꯣꯏꯒꯅꯤ ꯆꯤꯡꯅꯕ ꯂꯥꯏꯑꯣꯡ ꯑꯃꯗꯤ ꯑꯉꯥꯡꯁꯤꯡꯗ ꯍꯦꯟ ꯐꯨꯠ ꯃꯥꯎꯊ ꯗꯤꯖꯤꯖ ꯅꯥꯕ ꯍꯦꯟꯒꯠꯂꯛꯄꯒꯤ ꯃꯇꯥꯡꯗ ꯗꯤꯄ꯭ꯌꯨꯇꯤ ꯀ꯭ꯔꯤꯁꯅ ꯀꯨꯃꯥꯔꯅ ꯂꯨꯆꯤꯡꯗꯨꯅ ꯑꯦꯃꯔꯖꯦꯟꯁꯤ ꯃꯤꯇꯤꯡ ꯄꯥꯡꯊꯣꯛꯇꯨꯅ ꯈꯟꯅ ꯅꯩꯅꯈ꯭ꯔꯦ꯫ ꯍꯦꯜꯊ ꯑꯦꯟ ꯑꯦꯖꯨꯀꯦꯁꯟꯒꯤ ꯑꯣꯐꯤꯁꯤꯌꯦꯜꯁꯤꯡꯅ ꯁꯔꯨꯛ ꯌꯥꯗꯨꯅ ꯇꯨꯏꯕꯣꯡꯗ ꯂꯩꯕ ꯃꯤꯅꯤ ꯁꯦꯀ꯭ꯔꯦꯇꯔꯤꯌꯦꯠꯇ ꯄꯥꯡꯊꯣꯛꯈꯤꯕ ꯃꯤꯐꯝ ꯑꯗꯨꯗ ꯗꯤꯄ꯭ꯌꯨꯇꯤ ꯀꯃꯤꯁꯅꯔꯅ ꯂꯩꯅꯥꯁꯤꯡ ꯑꯁꯤ ꯉꯥꯛꯊꯣꯛꯅꯕ ꯑꯃꯗꯤ ꯁꯟꯗꯣꯛꯄ ꯊꯤꯡꯅꯕ ꯚꯤꯂꯦꯖ, ꯁ꯭ꯀꯨꯜ ꯑꯃꯗꯤ ꯀꯣꯂꯦꯖꯀꯤ ꯊꯥꯛꯇ ꯑꯋꯥꯔꯅꯦꯁ ꯄꯥꯡꯊꯣꯛꯅꯕ ꯆꯤꯐ ꯃꯦꯗꯤꯀꯦꯜ ꯑꯣꯐꯤꯁꯔ ꯑꯃꯗꯤ ꯖꯣꯅꯦꯜ ꯑꯦꯖꯨꯀꯦꯁꯟ ꯑꯣꯐꯤꯁꯔꯁꯤꯡꯗ ꯈꯪꯍꯟꯈꯤ꯫ ꯂꯣꯏꯅꯅ ꯃꯔꯤ ꯂꯩꯅꯕ ꯗꯤꯄꯥꯔꯠꯃꯦꯟꯠꯁꯤꯡꯗ ꯌꯨꯝꯒꯤ ꯑꯀꯣꯏꯕꯒꯤ ꯃꯤꯇꯔ 50ꯗꯒꯤ 100 ꯐꯥꯎꯕꯒꯤ ꯑꯀꯣꯏꯕꯗ ꯀꯥꯡ ꯃꯆꯥ ꯄꯣꯛꯄ ꯊꯤꯡꯅꯕꯒꯤ ꯊꯕꯛꯁꯤꯡ ꯄꯥꯏꯈꯠꯅꯕꯁꯨ ꯈꯪꯍꯟꯈꯤ꯫ ꯇꯨꯡꯗ DC ꯑꯁꯤꯅ ꯗꯤꯁꯇ꯭ꯔꯤꯛ ꯍꯣꯁꯄꯤꯇꯥꯜꯗ ꯆꯠꯇꯨꯅ ꯗꯣꯛꯇꯔ, ꯅꯔꯁ, ꯁ꯭ꯇꯥꯐ ꯑꯃꯗꯤ ꯄꯦꯁꯦꯟꯠꯁꯤꯡꯒ ꯎꯅꯈꯤ꯫ ꯂꯣꯏꯅꯅ ꯂꯩꯅꯥꯁꯤꯡ ꯑꯁꯤꯗꯒꯤ ꯉꯥꯛꯊꯣꯛꯅꯕ ꯄꯥꯏꯈꯠꯄ ꯊꯕꯛꯁꯤꯡꯗ ꯍꯦꯜꯊ ꯑꯣꯐꯤꯁꯤꯌꯦꯜꯁꯤꯡꯅ ꯑꯇꯣꯞꯄ ꯗꯤꯄꯥꯔꯠꯃꯦꯟꯠꯁꯤꯡꯒ ꯀꯣꯑꯣꯄꯔꯦꯁꯟ ꯄꯤꯅꯕ ꯈꯪꯍꯟꯈꯤ꯫ ꯃꯁꯤꯒꯤ ꯃꯊꯛꯇ ꯗꯦꯗꯤꯀꯦꯇꯦꯗ ꯍꯦꯜꯞꯂꯥꯏꯟ ꯅꯝꯕꯔ ꯍꯥꯡꯗꯣꯛꯅꯕ ꯑꯃꯗꯤ ꯃꯦꯗꯤꯀꯦꯜ ꯑꯦꯛꯁꯄꯔꯠꯁꯤꯡꯒꯤ ꯗꯦꯗꯤꯀꯦꯇꯦꯗ ꯁꯦꯜ ꯑꯃꯁꯨ ꯊꯧꯔꯥꯡ ꯇꯧꯔꯒ ꯊꯝꯅꯕ CMO, MS ꯑꯃꯗꯤ DHꯇ ꯈꯪꯍꯟꯈꯤ꯫